ꯁꯤ ꯃꯌꯥꯝ, ꯁꯤ ꯏꯂꯤꯁꯥ ꯂꯩꯔꯤ ꯑꯩꯈꯣꯏ꯫ ꯃꯍꯤꯟꯗ꯭ꯔꯥꯒꯤ ꯏꯂꯤꯁꯥ꯫ মূৰটো কাটি দে। ক'ৰ বুলি কৈছে? বাংলাদেশ। পিচকৈ আকৌ। টোটেল কিমান পিচ আহিছে? হ'ব 18, 19 পিচ হ'ব। তিনি, ছয়, ন, 12, 15, 16, 17, 19 পিচ আছে। মাজৰ পিচ 17 পিচ ওলাইছে আৰু। ꯎꯆꯤꯗꯨ ꯂꯣꯏꯔꯦ, 16꯫ ꯐꯔꯦ, ꯑꯩꯈꯣꯏ ꯃꯌꯥꯝ ꯏꯂꯤꯁꯥ ꯂꯩꯔꯤ ꯍꯧꯖꯤꯛ꯫ ꯃꯍꯤꯟꯗ꯭ꯔꯥꯒꯤ ꯉꯥ ꯕꯖꯥꯔ꯫ কিমান হ'ল? 1500। 100 रुपया ज़्यादा बोल दिया। अरे, बिहू का ऑफर है, थोड़ा कम में रखिए। दिया, लीजिए ना, बढ़िया। मैं हाथ से दिया। ꯁꯤꯁꯦ ꯏꯂꯤꯁꯥ ꯉꯥꯛꯇꯅꯦ ꯑꯩꯅ ꯄꯥꯝꯖꯕ ꯉꯥ꯫ ꯏꯂꯤꯁꯥꯒ ꯉꯄꯥꯏꯒ ꯌꯥꯝ ꯄꯥꯝꯃꯦ, ꯑꯗꯨꯕꯨ ꯉꯄꯥꯏꯁꯤꯗꯤ ꯌꯥꯝ ꯆꯥꯔꯦ ꯑꯩꯈꯣꯏ꯫ ꯃꯍꯤꯟꯗ꯭ꯔꯥ ꯈꯨꯗꯤꯡꯒꯤ ꯉꯄꯥꯏ ꯉꯥꯛꯇꯅꯤ ꯁꯤ꯫ कैश नहीं है मेरे पास। ꯍꯔꯥꯎꯕꯅ ꯂꯣꯏꯔꯦ, ꯕꯤꯍꯨꯒꯤ ꯕꯖꯥꯔꯅꯤꯅ꯫ ꯋꯥ, ꯉꯥꯒꯁꯦ ꯀꯌꯥ ꯆꯥꯎꯔꯤ꯫ ꯁꯨꯛ ꯌꯥꯝ ꯆꯥꯎꯕ ꯉꯥ꯫ ꯁꯤꯅꯤ ꯉꯥꯒꯤ ꯕꯖꯥꯔ, ꯒꯅꯦꯁꯒꯨꯔꯤ ꯉꯥꯒꯤ ꯕꯖꯥꯔꯅꯤ ꯁꯦ꯫ ꯁꯤ ꯉꯥꯒꯁꯦ ꯌꯦꯡꯉꯨꯅꯦ꯫ ꯁꯤꯒꯨꯝꯕꯁꯦ ꯃꯌꯥꯝ ꯄꯤꯛꯅꯤꯛꯀꯤꯅꯤ꯫ ꯀꯌꯥꯝ ꯌꯥꯝꯃꯤ꯫ ꯕꯥ, ꯌꯦꯡꯉꯨꯁꯦ ꯉꯄꯥꯏ꯫ ꯂꯩꯒꯦ ꯈꯟꯕꯗꯨꯕꯨ ꯉꯄꯥꯏꯁꯦ ꯌꯥꯝꯅ ꯆꯥꯔꯦ꯫ ꯑꯩ ꯏꯂꯤꯁꯥ ꯑꯃꯨꯛ ꯃꯍꯥꯎ ꯌꯦꯡꯒꯦꯅ ꯇꯧꯔꯤꯅꯤ꯫ ꯃꯌꯥꯝꯗ ꯑꯩ ꯏꯂꯤꯁꯥ ꯄꯤꯖꯅꯤꯡꯉꯤ꯫ ꯁꯤꯁꯨ ꯋꯥꯟ ꯑꯣꯐ my favourite. ꯏꯂꯤꯁꯥꯒ ꯉꯄꯥꯏꯒꯅꯤ ꯈ꯭ꯋꯥꯏꯗꯒꯤ ꯕꯦꯁ꯫ ꯕꯀ꯭ꯋꯥꯁꯨ ꯂꯩ꯫ ꯁꯤꯅꯤ ꯉꯥ ꯕꯖꯥꯔꯗꯣ꯫ কালি আহিব নেকি? কালি আহিব না? ꯕꯤꯍꯨꯒꯤ ꯉꯥ ꯕꯖꯥꯔ꯫ ꯑꯣ, ꯌꯦꯡꯉꯤꯅꯦ, ꯉꯥꯒꯤ ꯉꯥ ꯉꯥꯛꯇꯅꯤ꯫ ꯁꯤꯒꯁꯤ ꯌꯦꯡꯉꯨꯁꯦ ꯃꯌꯥꯝ꯫ ꯁꯤ ꯌꯦꯡꯉꯨ꯫ ꯁꯥꯔꯦꯡꯁꯨ ꯂꯩ꯫ ꯈꯔꯤꯗꯤ ꯁꯤꯅ ꯉꯄꯥꯏ, ꯐꯦꯡ ꯐꯦꯡ ꯆꯣꯡꯕ ꯉꯄꯥꯏ꯫ ꯁꯤꯗꯣꯜ ꯃꯥꯁꯅꯤ꯫ ꯄꯣꯔꯣꯝꯁꯨ ꯌꯥꯎꯔꯤ꯫ চিতল কিলো কিমান দি আছে? কিলো 800 টকা। বৰল মাছ। ꯁꯤꯅꯤ ꯒꯅꯦꯁꯒꯨꯔꯤꯒꯤ ꯉꯥ ꯕꯖꯥꯔ꯫ ꯁꯣꯝꯗꯁꯨ ꯃꯌꯥꯝ ꯑꯃ ꯂꯩ, ꯑꯩ ꯆꯠꯂꯔꯣꯏꯒꯦ꯫ ꯁꯤ ꯁꯨꯝ ꯌꯦꯡꯍꯜꯂꯒꯦ꯫ ꯉꯥ ꯉꯥꯛꯇꯅꯤ ꯁꯥꯏꯠ ꯁꯥꯏꯠꯇ ꯂꯩꯔꯤꯁꯦ꯫ ꯁꯤꯁꯦ ꯉꯥ ꯕꯖꯥꯔ ꯄꯨꯔꯛꯑꯕ? ꯉꯥ ꯕꯖꯥꯔ ꯉꯥꯛꯇ꯫ ꯑꯁ, ꯀꯌꯥ ꯌꯥꯝꯃꯤ? 80 ꯀꯤꯂꯣ꯫ ꯋꯥ, ꯀꯤꯂꯣ 80 ꯀꯤꯂꯣ ꯂꯨꯝꯕ꯫ ꯎꯖꯣꯟ꯫ ꯁꯤꯁꯨ ꯉꯥ? ꯁꯤ ꯉꯥ ꯉꯥꯛꯇꯅꯦ ꯑꯩ ꯉꯁꯤ ꯚꯤꯗꯤꯑꯣꯗ꯫ ꯉꯥꯄꯥꯏ, ꯑꯁꯣꯝꯗ ꯄꯦꯡꯕꯦꯡ ꯆꯣꯡꯕ ꯉꯥꯄꯥꯏ ꯂꯩꯍꯧꯔꯤ꯫ ꯀꯤꯟꯇꯨ ꯑꯩꯈꯣꯏꯗꯤ ꯁꯥꯏꯠ ꯗꯤꯌꯣ꯫ ꯉꯥꯄꯥꯏ ꯌꯥꯝ ꯆꯥꯃꯜꯂꯦ꯫ ꯑꯩꯈꯣꯏ ꯉꯥꯄꯥꯏ, ꯕꯥꯞꯔꯦ, ꯀꯣ꯫ ꯁꯤꯁꯨ ꯉꯥ꯫ ꯁꯤ ꯏꯂꯤꯁꯥꯅꯤ ꯈꯔ ꯑꯆꯧꯕ ꯕꯖꯥꯔꯗꯩ ꯂꯧꯔꯦ꯫ ꯁꯤꯅꯤꯗꯣ ꯉꯥ ꯕꯖꯥꯔ ꯂꯣꯏꯁꯤꯜꯂꯛꯄꯗ ꯉꯥꯔꯤ꯫ ꯃꯌꯥꯝ ꯊꯝꯃꯒꯦ ꯁꯤꯒ꯫